Ciao, dove l'hai stagiato? Ciao, ciao! Oh no! Có nuốt rồi mà. Ciao! Ang iya dito ka dito. ꯏꯇꯥꯎ ꯑꯩꯗꯣ ꯉꯁꯤꯗꯣꯀꯣ ꯈꯅꯥꯎꯁꯦ ꯈꯔ ꯅꯨꯡꯉꯥꯏꯇꯅ ꯑꯩ ꯍꯣꯁꯄꯤꯇꯥꯜ ꯆꯠꯆꯕꯅꯦꯕ ꯑꯗꯨꯗꯒꯤ ꯗꯣꯛꯇꯔꯅ ꯍꯪꯉꯛꯏꯁꯦ ꯀꯗꯥꯏꯗ ꯏꯁꯤꯡ ꯁꯤꯖꯤꯟꯅꯒꯦ ꯁꯤꯅꯦꯕ ꯑꯩꯅ ꯇꯨꯔꯦꯟꯗ ꯏꯁꯤꯡ ꯁꯤꯖꯤꯟꯅꯩ ꯁꯤꯅꯦꯕ ꯍꯥꯏꯗꯣꯏꯁꯦ ꯑꯗꯨꯗꯒꯤꯀꯣ ꯗꯣꯛꯇꯔꯅ ꯌꯥꯝꯅ ꯄꯥꯈꯠꯅꯀꯣ ꯍꯧꯖꯤꯛꯇꯤ ꯃꯇꯝ ꯐꯠꯇꯦ ꯏꯁꯤꯡꯗꯣ ꯂꯨꯝꯃꯒ ꯊꯛꯎ ꯁꯤꯅꯦꯕ ꯍꯥꯏꯔꯤꯁꯦ ꯑꯗꯨꯒꯤꯅꯦ ꯑꯩꯅ ꯍꯧꯖꯤꯛ ꯏꯁꯤꯡ ꯂꯨꯝꯃꯒ ꯊꯛꯊꯔꯝꯃꯤꯁꯦ Karamba